MLAꯅ ꯂꯝ ꯍꯨꯔꯥꯜꯂꯒ ꯌꯣꯜꯂꯤ ꯈꯣꯠꯂꯤ ꯍꯥꯏꯕꯁꯦ ꯀꯔꯤꯒꯨꯝꯕ ꯑꯝꯇ ꯃꯔꯤ ꯂꯩꯅꯗꯦ꯫ MLAꯗꯤ ꯌꯥꯔꯒꯗꯤ ꯅꯣꯏ ꯀꯃꯤꯇꯤ ꯃꯌꯥꯝꯅ ꯇꯧ ꯍꯥꯏꯕꯗꯨꯗ ꯍꯥꯏꯔꯤꯁꯤꯗ ꯑꯩꯈꯣꯏ ꯔꯥꯖꯅꯤꯇꯤꯒꯤ ꯑꯣꯏꯕ ꯑꯃꯐꯥꯎ ꯌꯥꯎꯗꯦ꯫ ꯀ꯭ꯋꯥꯛꯇꯥꯒꯤ CSO club organisation ꯄꯨꯝꯅꯃꯛꯅ ꯄꯨꯟꯁꯤꯜꯂꯒ ꯍꯥꯏꯔꯤꯕ ꯊꯕꯛꯁꯤ ꯇꯧꯃꯤꯟꯅꯕꯅꯦꯕ꯫ ꯑꯩꯒꯤ ꯃꯤꯡꯁꯦ MD ꯖꯤꯌꯥꯎꯗꯤꯟ, ꯃꯌꯥꯝꯅ ꯑꯣꯖꯥ ꯖꯤꯌꯥ ꯍꯥꯏꯅ ꯐꯪꯉꯤ꯫ ꯑꯩ ꯀ꯭ꯋꯥꯛꯇꯥ ꯋꯥꯔꯗ ꯅꯝꯕꯔ 6ꯇꯒꯤꯅꯤ, ꯑꯔꯤꯕꯝꯅꯤ ꯑꯩꯒꯤ ꯁꯥꯒꯩꯅ꯫ ꯑꯩꯁꯦ ꯆꯍꯤ 1993ꯗꯒꯤ ꯍꯧꯖꯤꯛ ꯐꯥꯎꯕ ꯀ꯭ꯋꯥꯛꯇꯥꯁꯤꯗ ꯑꯉꯥꯡꯁꯤꯡ ꯂꯥꯏꯔꯤꯛ ꯇꯥꯛꯑꯒ ꯂꯥꯛꯄꯅꯤ꯫ ꯍꯧꯖꯤꯛ ꯐꯥꯎꯁꯨ ꯂꯦꯞꯇꯅ ꯑꯗꯨꯝ ꯇꯥꯛꯏ꯫ ꯀ꯭ꯋꯥꯛꯇꯥꯗ ꯏꯗꯨꯀꯦꯁꯅꯦꯜ ꯁꯤꯁꯇꯦꯝ, ꯏꯗꯨꯀꯦꯁꯟꯒꯤ ꯑꯆꯧ ꯑꯆꯧꯕ ꯄ꯭ꯔꯣꯕ꯭ꯂꯦꯝ ꯃꯌꯥꯝ ꯑꯃ ꯐꯦꯁ ꯇꯧꯔꯤ꯫ ꯃꯁꯤꯒꯤ ꯃꯔꯝꯗꯤ ꯃꯔꯨꯑꯣꯏꯅ ꯀ꯭ꯋꯥꯛꯇꯥꯗ ꯍꯥꯌꯔ ꯁꯦꯀꯦꯟꯗꯔꯤ ꯂꯩꯇꯕꯁꯤꯅꯤ꯫ ꯉꯁꯤꯗꯒꯤ ꯆꯍꯤ 10ꯒꯤ ꯃꯃꯥꯡꯗꯒꯤ ꯀ꯭ꯋꯥꯛꯇꯥꯗ ꯃꯇꯧ ꯀꯃꯥꯏꯅ ꯍꯥꯌꯔ ꯁꯦꯀꯦꯟꯗꯔꯤ ꯑꯃ ꯂꯩꯅꯉꯥꯏꯒꯤ, ꯒꯣꯔꯃꯦꯟꯒꯤ ꯑꯣꯏꯕ ꯍꯥꯌꯔ ꯁꯦꯀꯦꯟꯗꯔꯤ ꯑꯃ ꯂꯩꯅꯉꯥꯏꯒꯤ ꯍꯣꯠꯅꯔꯛꯄ ꯃꯇꯝꯗ ꯑꯩ ꯏꯁꯥ ꯌꯥꯎꯅ ꯑꯃꯁꯨꯡ ꯀ꯭ꯋꯥꯛꯇꯥꯒꯤ ꯂꯤꯗꯔꯁꯤꯡ, ꯀ꯭ꯂꯕ ꯑꯣꯔꯒꯅꯥꯏꯖꯦꯁꯟ, CSO, ꯖꯃꯤꯌꯥꯇꯨꯜ ꯎꯂꯃꯥ ꯑꯟꯖꯨꯃꯟ, ꯍꯦꯛ ꯂꯩꯔꯤꯕ ꯀ꯭ꯋꯥꯛꯇꯥꯒꯤ CSO ꯃꯌꯥꯝ ꯑꯃ ꯌꯥꯎꯅ ꯀ꯭ꯋꯥꯛꯇꯥꯒꯤ ꯃꯐꯝ ꯄꯨꯝꯅꯃꯛꯇ ꯂꯝꯁꯤ ꯌꯦꯡꯉꯒ ꯂꯥꯛꯄꯅꯤ꯫ ꯀꯅꯥꯅꯁꯨ ꯂꯝꯁꯤ ꯄꯤꯌꯨ ꯍꯥꯏꯕ ꯌꯥꯗꯕꯗꯒꯤ ꯃꯃꯩꯗ ꯑꯩꯈꯣꯏꯅ ꯏꯀꯨꯏ ꯀꯨꯏꯗꯅ 2025ꯀꯤ, 24ꯒꯤ ꯂꯣꯏꯁꯤꯜꯂꯛꯄ ꯁ꯭ꯋꯥꯏꯗ ꯂꯝꯁꯦ ꯑꯩꯈꯣꯏ ꯀ꯭ꯋꯥꯛꯇꯥꯒꯤ ꯄꯕ꯭ꯂꯤꯛ ꯃꯌꯥꯝꯅ, ꯂꯩꯔꯤꯕ CSO ꯃꯌꯥꯝ ꯑꯃꯁꯨꯡ ꯀ꯭ꯋꯥꯛꯇꯥꯒꯤ ꯏꯗꯨꯀꯦꯁꯅꯦꯂꯤꯁ, ꯄꯩꯁꯥ ꯅꯨꯡꯁꯥ ꯄꯥꯏꯕ ꯃꯌꯥꯝ ꯀꯂꯦꯛꯁꯟ ꯇꯧꯔꯕ ꯃꯇꯨꯡꯗ ꯑꯩꯈꯣꯏ ꯍꯧꯖꯤꯛ ꯍꯧꯖꯤꯛ ꯂꯩꯔꯤꯕ ꯀ꯭ꯋꯥꯛꯇꯥ ꯍꯥꯏ ꯁ꯭ꯀꯨꯜꯁꯤꯗꯤ ꯑꯣꯟꯂꯤ 0.28 ꯈꯛꯇꯅꯦꯕ꯫ ꯃꯁꯤꯗ ꯂꯩꯔꯤꯕ ꯑꯄꯨꯟꯕ ꯀꯥꯁꯦ 11 ꯈꯛꯇꯅꯤ꯫ ꯍꯥꯏ ꯁ꯭ꯀꯨꯜ ꯑꯃꯗ ꯂꯩꯒꯗꯕ ꯀꯥꯁꯤ ꯃꯌꯥꯝꯅ ꯈꯪꯉꯦ, ꯃꯤꯅꯤꯃꯝꯗ 17ꯗꯤ ꯂꯩꯒꯗꯕꯅꯦꯕ꯫ ꯑꯗꯨꯕꯨ ꯃꯐꯝ ꯑꯁꯤꯗ ꯔꯨꯝ 17 ꯁꯥꯐꯝ ꯂꯩꯇꯦ, ꯑꯗꯨꯒꯤ ꯖꯒꯥꯁꯨ ꯂꯩꯇꯦ, 0.28 ꯈꯛꯇꯅꯤꯅꯦ, ꯃꯇꯤꯛ ꯆꯥꯕ ꯐꯤꯜꯁꯨ ꯂꯩꯇꯦ꯫ ꯍꯧꯖꯤꯛ ꯍꯧꯖꯤꯛ ꯂꯩꯔꯤꯕ ꯔꯨꯝ 11ꯁꯤ ꯌꯥꯝ ꯄꯤꯛꯄ ꯄꯤꯛꯄ ꯔꯨꯝꯅꯤ꯫ ꯔꯨꯝ 11ꯁꯤꯗ ꯁ꯭ꯇꯥꯐꯀꯤ ꯔꯨꯝ, ꯄ꯭ꯔꯤꯟꯁꯤꯄꯥꯜꯒꯤ ꯔꯨꯝ, ꯀꯝꯄ꯭ꯌꯨꯇꯔꯒꯤ ꯔꯨꯝ, ꯀ꯭ꯂꯥꯔꯛꯀꯤ ꯔꯨꯝ, ꯁꯨꯃꯥꯏꯅ ꯇꯧꯗꯅ ꯔꯨꯝꯁꯦ ꯃꯉꯥꯃꯨꯛ ꯈꯥꯏꯗꯣꯛꯈ꯭ꯔ ꯃꯇꯨꯡꯗ ꯂꯦꯝꯍꯧꯔꯤꯕ ꯔꯨꯝ 11ꯁꯤ ꯃꯅꯨꯡ ꯇꯔꯨꯛꯁꯤꯗ ꯀ꯭ꯂꯥꯁ 1ꯗꯒꯤ ꯀ꯭ꯂꯥꯁ 10 ꯐꯥꯎꯁꯦ, ꯀ꯭ꯂꯥꯁ 1ꯒ 2ꯒ 3ꯒ ꯑꯃ ꯄꯨꯟꯁꯟ, 4ꯒ 5ꯒ 6ꯀ ꯑꯃ ꯄꯨꯟꯁꯟ, 7ꯒ 8ꯀ ꯑꯃ ꯄꯨꯟꯁꯟ, 9 ꯑꯃ ꯄꯨꯟꯁꯟ, 9 ꯑꯃ ꯑꯣꯏ, 10 ꯑꯃ ꯑꯣꯏ, ꯁꯨꯃꯥꯏꯅ ꯇꯝꯃꯛꯄꯅꯤ ꯍꯧꯖꯤꯛ ꯐꯥꯎꯕꯗ꯫ ꯑꯗꯨꯅ ꯃꯔꯝ ꯑꯣꯏꯔꯒ ꯍꯥꯌꯔ ꯁꯦꯀꯦꯟꯗꯔꯤ ꯖꯒꯥ ꯂꯩꯇꯕꯁꯦ, ꯃꯁꯤꯗꯒꯤ ꯑꯩꯈꯣꯏ ꯀꯣꯛꯁꯤ ꯌꯥꯝꯅ ꯁꯥꯔꯒ ꯑꯩꯈꯣꯏꯅ ꯃꯌꯥꯝ ꯑꯃꯅ ꯑꯩꯈꯣꯏ ꯄꯩꯁꯥ ꯊꯣꯛꯆꯟꯅꯔꯕ ꯃꯇꯨꯡꯗ ꯑꯩꯈꯣꯏ 0.126ꯀꯤ ꯄꯣꯏꯟ ꯑꯃ ꯍꯦꯛꯇ ꯍꯥꯏꯔꯤꯕ ꯍꯥꯟꯅꯒꯤ ꯍꯥꯌꯔ ꯁꯦꯀꯦꯟꯗꯔꯤ ꯂꯩꯔꯤꯁꯤꯒꯤ ꯃꯅꯥꯛꯇ ꯑꯩꯈꯣꯏ ꯏꯂꯥꯞ ꯂꯥꯞꯇꯅ ꯃꯤꯇꯔ 400ꯃꯨꯛ ꯆꯠꯂꯒ ꯃꯐꯝ ꯑꯃ ꯂꯧꯔꯒ, ꯍ꯭ꯌꯨꯖ ꯑꯃꯥꯎꯟꯗ ꯂꯧꯔꯒ ꯍꯥꯏꯔꯤꯕ ꯃꯐꯝꯁꯤꯗ ꯀꯟꯁꯇ꯭ꯔꯛꯁꯟ ꯇꯧꯕꯅꯤ꯫ ꯇꯧꯕꯇꯕꯨ ꯑꯩꯈꯣꯏꯅ ꯀꯟꯁꯇ꯭ꯔꯛꯁꯟ ꯇꯧꯔꯤꯉꯩ ꯃꯅꯨꯡꯁꯤꯗ ꯑꯩꯈꯣꯏꯅ ꯒꯣꯔꯃꯦꯟꯗꯗꯤ ꯑꯦꯄꯣꯂꯣꯖꯥꯏꯁ ꯇꯧꯏ, ꯍꯥꯏꯕꯗꯤ ꯍꯥꯏꯖꯩ, ꯌꯥꯔꯒꯗꯤ ꯍꯥꯟꯅꯒꯤ ꯂꯩꯔꯤꯕ ꯁ꯭ꯀꯨꯜ ꯑꯃꯁꯦ ꯑꯩꯈꯣꯏꯅ ꯃꯐꯝ ꯑꯁꯤꯗ ꯁꯤꯐ ꯇꯧꯖꯒꯦ, ꯀꯔꯤꯒꯨꯝꯕ ꯁꯤꯐ ꯇꯧꯕꯒꯤ ꯑꯌꯥꯕ ꯄꯤꯕꯤꯔꯛꯄ ꯇꯥꯔꯒꯗꯤ ꯍꯥꯏꯔꯤꯕ ꯂꯝ ꯑꯁꯤ ꯑꯣꯛꯁꯟ ꯂꯥꯎꯕ ꯃꯇꯝꯗ ꯑꯩꯈꯣꯏꯗ ꯄ꯭ꯔꯥꯏꯌꯣꯔꯤꯇꯤ ꯄꯤꯕꯤꯌꯨ, ꯄꯩꯁꯥ ꯄꯨꯊꯣꯛꯑꯒ ꯁꯥꯔꯤꯕ ꯑꯩꯈꯣꯏꯁꯤꯗ ꯍꯥꯏꯅ꯫ ꯍꯧꯖꯤꯛ ꯍꯧꯖꯤꯛ ꯍꯥꯏꯔꯤꯕ ꯂꯝ ꯑꯁꯤ ꯌꯣꯜꯂꯒ ꯅꯠꯇ꯭ꯔꯒ ꯃꯤꯅ ꯄ꯭ꯂꯣꯠꯇꯨ ꯇꯥꯁꯜꯂꯕ ꯃꯇꯨꯡꯗ, ꯃꯤ ꯂꯩꯔꯕ ꯃꯇꯨꯡꯗ ꯂꯝꯁꯤ ꯌꯣꯟꯈꯤꯕꯒꯤ ꯋꯥꯁꯨ ꯂꯩꯇ꯭ꯔꯤ꯫ ꯃꯔꯛꯁꯤꯗ ꯏꯈꯪ ꯈꯪꯍꯧꯗꯅ ꯀꯩꯁꯨ ꯅꯠꯇꯕ ꯔꯥꯖꯅꯤꯇꯤꯒꯤ ꯑꯈꯨꯕ ꯃꯤꯠꯌꯦꯡ ꯌꯦꯡꯉꯕ ꯃꯇꯨꯡꯗ ꯃꯤꯑꯣꯏ ꯈꯔꯅ ꯍꯥꯏꯔꯤꯕ ꯀꯃꯤꯇꯤꯁꯤꯁꯨ ꯌꯥꯎꯔꯤꯕ, ꯁ꯭ꯀꯨꯜ ꯀꯟꯁꯇ꯭ꯔꯛꯁꯟꯒꯤ ꯀꯃꯤꯇꯤꯁꯤ ꯌꯥꯎꯔꯤꯕ ꯃꯤꯑꯣꯏ ꯈꯔꯅ RTI ꯊꯥꯔꯒ ꯑꯦꯛꯁꯟ ꯂꯧꯈꯠꯄꯤꯌꯨ ꯍꯥꯏꯔꯤꯁꯤ ꯃꯁꯥꯕꯨ ꯃꯁꯥꯅ ꯑꯦꯛꯁꯟ ꯂꯧꯈꯠꯂꯨ ꯍꯥꯏꯔꯤꯕ꯭ꯔꯥ, ꯀꯃꯥꯏꯅ ꯇꯧꯕꯅꯣ ꯁꯤꯅꯤ ꯑꯩꯈꯣꯏꯅ ꯉꯛꯏꯁꯦ꯫ ꯍꯥꯏꯔꯤꯕ ꯂꯝꯁꯤ ꯅꯠꯇ꯭ꯔꯒ ꯑꯩꯈꯣꯏꯅ ꯌꯣꯜꯂꯒ ꯑꯇꯣꯞꯄꯗ ꯄ꯭ꯂꯣꯠ ꯍꯛꯑꯒ ꯃꯤꯅ ꯂꯩꯈ꯭ꯔꯕ꯭ꯔꯥ, ꯅꯠꯇ꯭ꯔꯒ ꯑꯩ ꯑꯣꯏꯔꯦ ꯍꯥꯏꯅ ꯆꯣꯡꯊꯣꯔꯛꯈ꯭ꯔꯕ, ꯀꯅꯥꯒꯨꯝꯕ ꯑꯃꯈꯛ ꯂꯝꯁꯤꯒꯤ ꯃꯄꯨꯅꯦꯅ ꯆꯣꯡꯊꯣꯔꯛꯈ꯭ꯔꯕ꯭ꯔꯥ? ꯆꯣꯡꯊꯣꯔꯛꯇ꯭ꯔꯤꯑꯕ꯫ ꯍꯧꯖꯤꯛ ꯍꯧꯖꯤꯛ ꯂꯩꯔꯤꯕ ꯀ꯭ꯋꯥꯛꯇꯥꯒꯤ ꯍꯥꯟꯅꯒꯤ ꯍꯥꯏ ꯁ꯭ꯀꯨꯜꯁꯦ ꯁꯤ ꯍꯧꯖꯤꯛ ꯀ꯭ꯂꯥꯁ ꯇꯧꯔꯒ ꯂꯩꯔꯤꯕ꯫ ꯏꯈꯪ ꯈꯪꯍꯧꯗꯅ ꯃꯔꯤ ꯃꯈꯣꯡ ꯑꯃꯠꯇ ꯈꯪꯗꯅ ꯍꯦꯛꯇ RTI ꯊꯥꯔꯒ ꯒꯣꯕꯔꯅꯔꯗ ꯆꯦ ꯄꯤꯁꯜꯂꯒ ꯈꯕꯔ ꯀꯥꯒꯖꯇ ꯍꯥꯞꯅꯤꯡꯉꯤꯁꯤ ꯍꯥꯏꯕꯁꯤꯒꯤ ꯃꯔꯝꯁꯦ ꯀꯔꯤꯒꯤꯅꯣ? ꯀ꯭ꯋꯥꯛꯇꯥꯗ ꯆꯍꯤ ꯑꯃꯗ 250ꯒꯤ ꯄ꯭ꯂꯁꯇ ꯀ꯭ꯂꯥꯁ 10 ꯄꯥꯁ ꯇꯧꯔꯛꯄꯁꯦ, ꯃꯁꯤꯅ ꯑꯩꯈꯣꯏꯅ ꯁꯔꯚꯦ ꯆꯠꯄ ꯃꯇꯝꯗ ꯑꯣꯟꯂꯤ 50 ꯈꯛꯇ 11ꯗ ꯄꯥꯁ ꯇꯧꯔꯛꯑꯦꯕ꯫ ꯑꯇꯩꯗꯤ ꯂꯣꯏꯅ ꯗ꯭ꯔꯣꯞ ꯑꯥꯎꯠ ꯇꯧꯍꯧꯋꯦꯕ꯫ ꯁꯤꯒꯤ ꯃꯔꯨꯑꯣꯏꯕ ꯔꯤꯖꯜꯇꯤ ꯀ꯭ꯋꯥꯛꯇꯥꯗ ꯍꯥꯌꯔ ꯁꯦꯀꯦꯟꯗꯔꯤ ꯂꯩꯇꯕꯁꯤꯅꯦꯕ꯫ ꯃꯔꯝꯗꯤ ꯃꯣꯏꯔꯥꯡ ꯃꯜꯇꯤꯄꯔꯄꯣꯁꯇ ꯑꯩꯈꯣꯏꯅ ꯆꯠꯂꯨꯔꯒ ꯃꯤꯡ ꯆꯟꯕꯒꯤ ꯍꯥꯏꯔꯁꯨ ꯃꯤ 20 ꯑꯃ 30 ꯑꯃ ꯅꯠꯇꯅ ꯑꯩꯈꯣꯏꯗ ꯂꯣꯏꯅꯃꯛ ꯆꯟꯕꯗꯤ ꯌꯥꯗꯦ, ꯄꯥꯔꯃꯤꯁꯟꯁꯨ ꯄꯤꯔꯛꯇꯦ꯫ ꯑꯇꯣꯞ ꯑꯇꯣꯞꯄ ꯄ꯭ꯔꯥꯏꯚꯦꯠꯀꯤ ꯂꯩꯔꯤꯕ ꯃꯌꯥꯝꯁꯤꯗꯤ ꯄꯩꯁꯥꯗꯨ ꯌꯥꯝ ꯆꯪꯕꯅꯤꯅꯦ, ꯀ꯭ꯋꯥꯛꯇꯥꯗꯤ ꯂꯥꯏꯔꯕ ꯈꯨꯡꯒꯪ ꯑꯣꯏꯕꯅꯤꯅꯦ, 11 12 ꯇꯝꯕꯁꯤ ꯇꯣꯛꯑꯒ ꯗ꯭ꯔꯣꯞ ꯑꯥꯎꯠ ꯇꯧꯔꯒ ꯂꯩꯍꯧꯋꯦꯕ꯫ 10ꯗꯅ 250ꯒꯤ ꯄ꯭ꯂꯁꯇ ꯀ꯭ꯂꯥꯁ 10 ꯄꯥꯁ ꯇꯧꯕ, 12ꯇꯅ 50 ꯈꯛ ꯂꯥꯛꯄꯁꯤꯒꯤ ꯃꯔꯨꯑꯣꯏꯕ ꯃꯔꯝꯁꯦ ꯀ꯭ꯋꯥꯛꯇꯥꯗ ꯍꯥꯌꯔ ꯁꯦꯀꯦꯟꯗꯔꯤ ꯂꯩꯇꯕꯁꯤꯅꯤ꯫ ꯁꯤꯅ ꯃꯔꯝ ꯑꯣꯏꯔꯒ ꯑꯩ ꯑꯣꯖꯥ ꯑꯃ ꯑꯣꯏꯅ ꯑꯃꯁꯨꯡ ꯁ꯭ꯀꯨꯜ ꯀꯟꯁꯇ꯭ꯔꯛꯁꯟ ꯀꯃꯤꯇꯤꯅꯦꯅ ꯑꯩꯈꯣꯏ ꯂꯣꯀꯦꯜꯒꯤ ꯕꯣꯗꯤ ꯈꯔꯅ ꯁꯦꯝꯕꯁꯤꯗ ꯑꯩ ꯃꯦꯝꯕꯔ ꯑꯃ ꯑꯣꯏꯅ, ꯑꯦꯛꯖꯤꯀ꯭ꯌꯨꯇꯤꯚ ꯕꯣꯗꯤꯒꯤ ꯃꯦꯝꯕꯔ ꯑꯃ ꯑꯣꯏꯅ ꯑꯩꯅ ꯃꯦꯗꯤꯌꯥꯒꯤ ꯊꯣꯡꯗ ꯑꯃꯁꯨꯡ ꯃꯅꯤꯄꯨꯔ ꯁꯔꯀꯥꯔꯗ ꯑꯩꯒꯤ ꯍꯝꯕꯜ ꯑꯄꯤꯜꯅꯤ, ꯍꯥꯏꯔꯤꯕ ꯍꯥꯌꯔ ꯁꯦꯀꯦꯟꯗꯔꯤꯁꯤ ꯃꯄꯨꯡ ꯐꯥꯍꯟꯕꯤꯌꯨ ꯑꯃꯁꯨꯡ ꯍꯥꯏꯔꯤꯕ ꯑꯩꯈꯣꯏꯅ ꯍꯣꯠꯅꯔꯤꯕ ꯄ꯭ꯔꯣꯁꯦꯁ ꯃꯌꯥꯝꯁꯤꯗ ꯒꯣꯔꯃꯦꯟꯁꯨ ꯃꯇꯦꯡ ꯄꯥꯡꯕꯤꯌꯨ꯫ ꯃꯤꯑꯣꯏ ꯈꯔꯈꯛꯅ ꯔꯥꯖꯅꯤꯇꯤꯒꯤ ꯑꯈꯨꯕ ꯃꯤꯠꯌꯦꯡ ꯌꯦꯡꯉꯒ ꯈꯣꯔꯛꯀꯤ ꯏꯅ ꯂꯥꯏ ꯁꯥꯔꯒ ꯏꯖꯨꯀꯦꯁꯟꯒꯤ ꯃꯉꯥꯜ ꯐꯪꯗ꯭ꯔꯕ ꯑꯄꯪ ꯑꯁꯣꯛ ꯈꯔꯅ ꯍꯥꯏꯕꯁꯦ ꯊꯥꯖꯕꯤꯒꯅꯨ ꯍꯥꯏꯕꯁꯦ ꯑꯩ ꯒꯣꯔꯃꯦꯟꯒꯤ ꯇꯔꯞꯇ ꯍꯟꯅ ꯍꯟꯅ ꯍꯥꯏꯖꯔꯤ꯫ ꯍꯥꯏꯔꯤꯕ ꯃꯤꯑꯣꯏꯁꯤꯡꯁꯤꯅ ꯀꯔꯤꯒꯨꯝꯕ ꯑꯩꯈꯣꯏꯅ ꯇꯧꯔꯤꯕ ꯊꯕꯛ ꯑꯁꯤꯗ ꯃꯁꯥꯒꯤ ꯄꯥꯔꯁꯣꯅꯦꯜ ꯅꯨꯡꯉꯥꯏꯅꯗꯕꯒꯤ ꯑꯃꯁꯨꯡ ꯔꯥꯖꯅꯤꯇꯤꯒꯤ ꯑꯈꯨꯕ ꯃꯤꯠꯌꯦꯡꯗ ꯌꯦꯠꯄ ꯑꯣꯏꯔꯒꯅ ꯑꯩꯈꯣꯏ ꯃꯗꯨꯁꯨ ꯑꯩꯈꯣꯏꯗ ꯁꯦꯡꯗꯣꯛꯄꯤꯌꯨ꯫ ꯑꯩꯈꯣꯏ ꯀꯃꯤꯇꯤꯒ ꯐꯝꯃꯤꯟꯅꯁꯤ꯫ ꯑꯩꯈꯣꯏ ꯁꯨꯡꯍꯥꯏ ꯍꯥꯏꯗꯅ ꯇꯧꯔꯤꯕ ꯊꯕꯛꯁꯤ ꯑꯩꯈꯣꯏ ꯌꯥꯝ ꯄꯦꯟꯗꯦ꯫ ꯀꯔꯤꯒꯨꯝꯕ ꯍꯥꯌꯔ ꯁꯦꯀꯦꯟꯗꯔꯤꯁꯤ ꯑꯣꯏꯍꯧꯗꯕ ꯇꯥꯔꯒꯗꯤ ꯑꯩꯈꯣꯏ ꯒꯣꯔꯃꯦꯟꯒꯤ ꯑꯣꯏꯕ ꯍꯥꯌꯔ ꯁꯦꯀꯦꯟꯗꯔꯤ, ꯒꯣꯔꯃꯦꯟꯅ ꯄꯤꯔꯛꯏꯕ ꯐꯟꯗꯤꯡ ꯃꯌꯥꯝꯁꯤꯡꯁꯦ ꯁꯥꯐꯝ ꯂꯩꯇꯗꯅ ꯂꯩꯔꯤꯕ ꯃꯌꯥꯝꯁꯦ, ꯃꯁꯤꯒꯤ ꯔꯦꯁꯄꯣꯟꯁꯤꯕꯤꯂꯤꯇꯤ ꯃꯈꯣꯏ ꯃꯈꯣꯏꯅ ꯄꯨꯒꯗꯕꯅꯤ꯫ ꯑꯃꯁꯨꯡ ꯃꯗꯨꯗ ꯃꯈꯣꯏꯅ ꯌꯥꯗ꯭ꯔꯒꯅ ꯃꯈꯣꯏꯒꯤ ꯃꯊꯛꯇꯁꯨ ꯑꯩꯈꯣꯏꯅ ꯂꯤꯒꯦꯜ ꯑꯦꯛꯁꯟ ꯂꯧꯈꯠꯀꯅꯤ ꯑꯥꯏꯟꯒꯤ ꯃꯇꯨꯡ ꯏꯟꯅ꯫ ꯅꯠꯇ꯭ꯔꯒꯗꯤ ꯑꯩꯈꯣꯏ ꯃꯈꯣꯏꯒ ꯐꯝꯃꯤꯟꯅꯁꯤ꯫ ꯍꯧꯖꯤꯛꯁꯨ ꯑꯩꯈꯣꯏꯅ ꯃꯈꯣꯏꯗ ꯊꯣꯡ ꯂꯥꯎꯅ ꯍꯥꯡꯗꯣꯛꯏ, ꯑꯄꯤꯜ ꯇꯧꯔꯤ꯫ ꯃꯈꯣꯏ ꯃꯁꯥ ꯃꯁꯥꯁꯨ ꯍꯥꯏꯔꯤꯕ ꯀꯃꯤꯇꯤꯁꯤꯗ ꯌꯥꯎꯕꯅꯤꯅꯦ꯫ ꯍꯥꯏꯔꯤꯕ ꯀꯃꯤꯇꯤꯁꯤꯒ ꯄꯨꯟꯁꯤꯟꯅꯔꯕ ꯃꯇꯨꯡꯗ ꯑꯩꯈꯣꯏ ꯑꯊꯨꯕ ꯃꯇꯝꯗ ꯍꯧꯖꯤꯛ ꯌꯥꯎꯔꯤꯕ ꯃꯤꯑꯣꯏꯁꯤꯡꯗꯨꯒꯤ ꯃꯅꯨꯡꯗ ꯑꯩꯈꯣꯏꯒꯤ RTI ꯊꯥꯔꯤꯕ ꯃꯤꯑꯣꯏꯁꯤꯡꯗꯨ ꯑꯗꯨꯒꯤ ꯃꯅꯨꯡꯗ ꯃꯤ ꯑꯗꯨꯒꯤ ꯃꯤꯑꯣꯏꯁꯤꯡ ꯑꯗꯨꯅ ꯍꯥꯏꯔꯤꯕ ꯔꯤꯖꯣꯂꯨꯁꯟꯁꯤꯡꯁꯤ ꯏꯈꯤꯕꯅꯤ, ꯃꯁꯥꯅ ꯅꯝꯕꯔ 1ꯗ ꯁꯥꯏꯟ ꯇꯧꯈꯤꯕ ꯉꯥꯛꯇꯅꯦꯕ꯫ ꯍꯥꯏꯔꯤꯕ ꯀꯃꯤꯇꯤꯁꯤ ꯑꯩꯈꯣꯏ ꯁꯦꯝꯕ ꯃꯇꯝꯗ, ꯁ꯭ꯀꯨꯜꯁꯤ ꯀꯟꯁꯇ꯭ꯔꯛꯁꯟ ꯇꯧꯅꯅꯕ ꯍꯣꯠꯅꯕ ꯃꯇꯝꯗ ꯀ꯭ꯋꯥꯛꯇꯥꯒꯤ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ ꯂꯣꯏꯅꯃꯛ ꯄꯨꯜꯂꯒ ꯂꯝ ꯌꯦꯡꯉꯛꯄꯅꯦꯕ ꯃꯇꯝ ꯀꯌꯥꯒꯤ ꯃꯃꯥꯡꯗꯒꯤ꯫ ꯍꯟꯗꯛ ꯈꯛꯇ ꯈꯨꯗꯣꯡꯆꯥꯕ ꯑꯃ ꯐꯪꯉꯒ ꯍꯥꯏꯔꯤꯕ ꯂꯝꯁꯤꯗ ꯑꯆꯧꯕ ꯂꯝ ꯑꯃꯗ ꯁꯥꯕ ꯂꯣꯏꯁꯤꯜꯂꯒ ꯍꯥꯌꯔ ꯁꯦꯀꯦꯟꯗꯔꯤꯁꯦ ꯆꯂꯥꯏꯅꯅꯕ ꯍꯣꯠꯅꯕ ꯃꯇꯝꯗ ꯑꯄꯟꯕ ꯄꯤꯔꯛꯄꯁꯤ ꯏꯖꯨꯀꯦꯁꯟꯗ ꯑꯄꯟꯕ ꯄꯤꯕꯅꯤ꯫ ꯃꯈꯣꯏꯗ ꯑꯩꯈꯣꯏꯅ ꯌꯥꯝꯅ ꯍꯟꯊꯕ ꯃꯤꯠꯌꯦꯡꯗ ꯌꯦꯡꯅꯤꯡꯗꯦ꯫ ꯃꯈꯣꯏꯗꯨ ꯃꯁꯥꯅ ꯈꯪꯅ ꯍꯥꯏꯔꯤꯁꯤꯗ ꯑꯩꯈꯣꯏ ꯅꯁꯥ ꯅꯁꯥꯅ ꯁꯔꯦꯟꯗꯔ ꯇꯧꯔꯕ ꯃꯇꯨꯡꯗ ꯍꯥꯏꯔꯤꯕ ꯏꯖꯨꯀꯦꯁꯟꯒꯤ ꯗꯤꯕꯂꯞꯃꯦꯟ ꯇꯧꯕꯗ ꯅꯈꯣꯏꯁꯨ ꯌꯥꯎꯕꯤꯌꯨ ꯍꯥꯏꯕꯁꯤ ꯑꯄꯤꯜ ꯇꯧꯔꯤ꯫ ꯑꯃꯁꯨꯡ ꯁꯔꯀꯥꯔꯅꯁꯨ ꯍꯥꯏꯔꯤꯁꯦ ꯋꯥꯈꯜ ꯊꯝꯕꯤꯔꯕ ꯃꯇꯨꯡꯗ ꯍꯥꯌꯔ ꯁꯦꯀꯦꯟꯗꯔꯤꯁꯨ ꯑꯍꯦꯟꯕꯗ ꯑꯆꯧꯕ ꯃꯇꯦꯡ ꯄꯥꯡꯕꯤꯌꯨ꯫ ꯑꯩꯈꯣꯏꯗꯤ ꯍꯧꯖꯤꯛ ꯂꯝ ꯌꯣꯟꯕ ꯈꯣꯠꯄꯁꯨ ꯂꯩꯇꯦ꯫ ꯑꯩꯈꯣꯏꯅ ꯂꯧꯔꯤꯕ ꯂꯝꯁꯦ ꯄ꯭ꯔꯥꯏꯚꯦꯠꯀꯤ ꯍꯥꯌꯔ ꯁꯦꯀꯦꯟꯗꯔꯤ ꯑꯃ ꯑꯣꯟꯊꯣꯛꯑꯁꯨ ꯌꯥꯏ ꯍꯥꯏꯕꯅꯤꯗ ꯑꯩꯈꯣꯏꯅ꯫ ꯇꯧꯕꯇꯕꯨ ꯒꯣꯔꯃꯦꯟꯒꯤ ꯑꯣꯏꯔꯗꯤ ꯀ꯭ꯋꯥꯛꯇꯥꯒꯤ ꯄꯕ꯭ꯂꯤꯛ ꯄꯨꯝꯅꯃꯛꯅ ꯇꯝꯕ ꯌꯥꯒꯅꯤ ꯍꯥꯏꯕꯗꯨꯗ ꯑꯩꯈꯣꯏꯅ ꯒꯣꯔꯃꯦꯟꯒꯤ ꯑꯣꯏꯍꯟꯁꯤ ꯍꯥꯏꯖꯕꯅꯤ꯫ ꯁꯤ ꯈꯛꯇꯅꯤ ꯑꯩꯅ ꯃꯌꯥꯝꯗ ꯑꯄꯤꯜ ꯇꯧꯖꯔꯤꯁꯦ꯫ ꯑꯃꯁꯨꯡ MLAꯅ ꯂꯝ ꯍꯨꯔꯥꯜꯂꯒ ꯌꯣꯜꯂꯤ ꯈꯣꯠꯂꯤ ꯍꯥꯏꯕꯁꯦ ꯀꯔꯤꯒꯨꯝꯕ ꯑꯝꯇ ꯃꯔꯤ ꯂꯩꯅꯗꯦ꯫ MLAꯗꯤ ꯌꯥꯔꯒꯗꯤ ꯅꯣꯏ ꯀꯃꯤꯇꯤ ꯃꯌꯥꯝꯅ ꯇꯧ ꯍꯥꯏꯕꯗꯨꯗ, ꯇꯧꯒꯦ ꯍꯥꯏꯕꯗꯨꯗ ꯑꯩꯁꯨ ꯃꯇꯦꯡ ꯄꯥꯡꯖꯒꯦ꯫ ꯄꯩꯁꯥ ꯅꯨꯡꯁꯥꯒꯤ ꯑꯋꯥꯠꯄ ꯂꯩꯔꯁꯨ ꯑꯩ ꯄꯤꯖꯒꯦ꯫ ꯅꯈꯣꯏꯅ ꯍꯥꯏꯔꯤꯕ ꯄꯩꯁꯥꯁꯤ ꯄꯨꯊꯣꯛꯄꯗ ꯅꯣꯏꯅ ꯈꯔ ꯋꯥꯔꯁꯨ ꯑꯩꯁꯨ ꯑꯩꯒꯤ ꯐꯟꯗꯒꯤ ꯑꯩꯁꯨ ꯅꯠꯇ꯭ꯔꯒ ꯑꯩ ꯄ꯭ꯔꯥꯏꯚꯦꯠ ꯑꯣꯏꯔꯁꯨ ꯑꯩ ꯃꯇꯦꯡ ꯄꯥꯡꯖꯒꯦ, ꯍꯥꯌꯔ ꯁꯦꯀꯦꯟꯗꯔꯤ ꯑꯃꯗꯤ ꯑꯣꯏꯍꯟꯁꯤ ꯍꯥꯏꯅ ꯍꯥꯏꯖꯕꯗꯨꯅꯤ꯫ MLAꯁꯨ ꯑꯇꯩ ꯀꯩꯁꯨ ꯂꯩꯇꯦ꯫ ꯍꯥꯏꯔꯤꯁꯤꯗ ꯑꯩꯈꯣꯏ ꯔꯥꯖꯅꯤꯇꯤꯒꯤ ꯑꯣꯏꯕ ꯑꯃꯐꯥꯎ ꯌꯥꯎꯗꯦ꯫ ꯀ꯭ꯋꯥꯛꯇꯥꯒꯤ CSO club organisation ꯄꯨꯝꯅꯃꯛꯅ ꯄꯨꯟꯁꯤꯜꯂꯒ ꯍꯥꯏꯔꯤꯕ ꯊꯕꯛꯁꯤ ꯇꯧꯃꯤꯟꯅꯕꯅꯦꯕ꯫ ꯑꯩꯒꯤ ꯃꯤꯡ ꯃꯧꯂꯥꯅꯥ ꯏꯁꯂꯥꯍꯨꯗꯤꯟ ꯀꯥꯁꯃꯤ, ꯄ꯭ꯔꯁꯤꯗꯦꯟ ꯖꯃꯤꯌꯠ ꯎꯂꯃꯥ, ꯕꯤꯁꯅꯨꯄꯨꯔ ꯗꯤꯁꯇ꯭ꯔꯤꯛ꯫ ꯑꯩꯅ ꯀ꯭ꯋꯥꯛꯇꯥꯗ ꯍꯥꯌꯔ ꯁꯦꯀꯦꯟꯗꯔꯤ ꯑꯃ ꯑꯣꯏꯍꯟꯅꯉꯥꯏ ꯍꯣꯠꯅꯕꯁꯤꯒꯤꯗꯃꯛꯇ ꯋꯥꯔꯀꯤꯡ ꯄ꯭ꯔꯁꯤꯗꯦꯟ ꯑꯣꯏꯔꯨꯕꯅꯤꯅ ꯑꯩꯅ ꯄ꯭ꯔꯦꯁꯀꯤ ꯊꯣꯡꯗ ꯋꯥꯐꯝ ꯈꯔꯁꯤ ꯁꯦꯡꯗꯣꯛꯆꯔꯤ꯫ ꯃꯗꯨꯗꯤ ꯑꯩꯈꯣꯏ ꯀ꯭ꯋꯥꯛꯇꯥꯗ ꯍꯥꯌꯔ ꯁꯦꯀꯦꯟꯗꯔꯤ ꯑꯃ ꯁꯔꯀꯥꯔꯒꯤ ꯃꯥꯏꯀꯩꯗꯒꯤ ꯂꯥꯛꯑꯕ ꯃꯇꯨꯡꯗ ꯍꯧꯖꯤꯛ ꯂꯩꯔꯤꯕ ꯍꯥꯌꯔ ꯁꯦꯀꯦꯟꯗꯔꯤꯒꯤ ꯑꯩꯈꯣꯏꯒꯤ ꯃꯐꯝꯁꯤ ꯍꯥꯏ ꯁ꯭ꯀꯨꯜ ꯑꯣꯏꯔꯤꯕ ꯃꯐꯝꯁꯤ ꯌꯥꯝꯅ ꯈꯨꯗꯣꯡꯆꯥꯗꯕ, ꯁꯔꯛꯀ ꯌꯥꯝꯅ ꯅꯛꯅꯕ, ꯑꯗꯩ ꯃꯐꯝꯁꯨ ꯌꯥꯝꯅ ꯄꯤꯛꯄꯅꯤꯅ, ꯃꯁꯤ ꯆꯥꯎꯊꯣꯛꯍꯟꯅꯉꯥꯏ ꯍꯣꯠꯅꯕꯗ ꯑꯩꯁꯨ ꯌꯥꯝ ꯆꯥꯎꯅ ꯑꯩꯈꯣꯏ ꯀꯃꯤꯇꯤ ꯑꯃ ꯁꯦꯝꯃꯒ ꯊꯧꯗꯥꯡ ꯂꯧꯗꯨꯅ ꯂꯥꯛꯄꯅꯤ꯫ ꯍꯥꯏꯔꯤꯕ ꯀꯔꯤꯁꯤꯗ ꯑꯩꯈꯣꯏꯒꯤ ꯁꯔꯀꯥꯔꯗ ꯑꯩꯈꯣꯏꯒꯤ ꯇꯧꯐꯝ ꯊꯣꯛꯄ, ꯊꯥꯐꯝ ꯊꯣꯛꯄ ꯆꯦ ꯆꯥꯡ ꯂꯣꯏꯅ ꯊꯥꯔꯒ ꯍꯧꯖꯤꯛꯐꯥꯎ ꯄ꯭ꯔꯣꯁꯦꯁ ꯐꯖꯅ ꯆꯠꯊꯔꯤ꯫ ꯁꯔꯀꯥꯔꯒꯤ ꯃꯥꯏꯀꯩꯗꯒꯤꯁꯨ ꯀꯔꯤꯒꯨꯝꯕ ꯑꯩꯈꯣꯏꯒꯤ ꯁꯤꯗ ꯑꯩꯈꯣꯏꯒꯤ ꯑꯌꯥꯕ ꯅꯠꯇ꯭ꯔꯒ ꯌꯥꯗꯕꯒꯤ ꯋꯥꯐꯝ ꯑꯃꯐꯥꯎꯁꯨ ꯂꯥꯛꯇ꯭ꯔꯤ꯫ ꯁꯔꯀꯥꯔꯗ ꯑꯩꯈꯣꯏꯅ ꯊꯥꯡꯒꯠꯆꯈ꯭ꯔꯤꯕ ꯆꯦ ꯃꯌꯥꯝꯁꯤ ꯅꯤꯌꯣꯝ ꯆꯨꯝꯅ ꯑꯩꯈꯣꯏꯒꯤ ꯊꯥꯡꯒꯠꯄꯅꯤꯅ, ꯑꯩꯈꯣꯏ ꯃꯗꯨꯒꯤꯗꯃꯛꯇ ꯁꯔꯀꯥꯔꯅꯁꯨ ꯍꯥꯏꯔꯤꯕ ꯃꯐꯝꯁꯤꯡꯁꯤ ꯂꯣꯏꯅ ꯌꯦꯡꯁꯤꯟꯕꯤꯔꯕ ꯃꯇꯨꯡꯗ, ꯁꯔꯀꯥꯔꯅꯁꯨ ꯑꯌꯥꯕ ꯄꯤꯕꯤꯔꯛꯀꯅꯤ ꯍꯥꯏꯕꯒꯤ ꯑꯩꯈꯣꯏꯗ ꯆꯞ ꯆꯥꯅ ꯊꯥꯖꯕ ꯂꯩꯕꯗꯒꯤ, ꯍꯥꯏꯔꯤꯕ ꯑꯩꯈꯣꯏꯒꯤ ꯃ꯭ꯌꯨꯅꯤꯁꯤꯄꯥꯂꯤꯇꯤꯒꯤ ꯑꯦꯔꯤꯌꯥ ꯑꯃꯗ ꯌꯥꯝ ꯆꯥꯎꯕ ꯃꯐꯝ ꯑꯃ ꯂꯩꯔꯒ ꯑꯩꯈꯣꯏ ꯃꯤꯌꯥꯝ ꯄꯨꯜꯂꯦ ꯍꯥꯏꯔꯒ ꯀ꯭ꯋꯥꯛꯇꯥ ꯃꯁꯥ ꯄꯨꯝꯅꯃꯛ ꯄꯨꯜꯂꯒ ꯐꯝꯃꯤꯟꯅꯔꯒ ꯈꯟꯅꯔꯒ ꯑꯩꯈꯣꯏꯒꯤ ꯇꯧꯈꯤꯕ ꯑꯗꯨꯒꯨꯝꯕ ꯁꯥꯒꯠꯂꯤꯕ ꯑꯩꯈꯣꯏ ꯍꯥꯌꯔ ꯁꯦꯀꯦꯟꯗꯔꯤꯁꯤ ꯃꯥꯏ ꯄꯥꯛꯀꯅꯤ ꯍꯥꯏꯕꯒꯤ ꯆꯞ ꯆꯥꯅ ꯊꯥꯖꯕ ꯂꯩꯔꯒ ꯇꯧꯈꯤꯕꯅꯤꯅ, ꯑꯩꯈꯣꯏ ꯋꯥꯈꯜꯗ ꯍꯧꯖꯤꯛꯁꯨ ꯁꯔꯀꯥꯔꯒꯤ ꯃꯥꯏꯀꯩꯗꯒꯤ ꯆꯞ ꯆꯥꯅ ꯊꯥꯖꯕ ꯄꯤꯔꯛꯀꯅꯤ, ꯑꯣꯏꯍꯜꯂꯛꯀꯅꯤ ꯍꯥꯏꯕꯒꯤ ꯑꯩꯈꯣꯏꯗ ꯊꯥꯖꯕ ꯂꯩ꯫ ꯁꯤꯒꯤ ꯃꯅꯨꯡꯗ ꯑꯩꯈꯣꯏ ꯀꯃꯤꯇꯤ, ꯀ꯭ꯋꯥꯛꯇꯥ ꯃꯁꯥ ꯄꯨꯝꯅꯃꯛꯀꯤ ꯁꯦꯝꯃꯤꯕ ꯀꯃꯤꯇꯤꯁꯤꯒꯤ ꯃꯅꯨꯡꯗ ꯌꯥꯎꯕ ꯃꯤ ꯈꯔꯅ RTI ꯊꯥꯔꯕ ꯃꯇꯨꯡꯗ ꯑꯩꯈꯣꯏꯒꯤ ꯋꯥꯐꯝ ꯇꯧꯐꯝꯁꯤ ꯐꯖꯅ ꯈꯪꯗ꯭ꯔꯤꯉꯩꯗ ꯑꯩꯈꯣꯏꯒꯤ ꯄ꯭ꯔꯦꯁꯀꯤ ꯊꯣꯡꯗ ꯅꯠꯇ꯭ꯔꯒ ꯈꯕꯔꯒꯤ ꯊꯣꯡꯗ ꯒꯕꯔꯅꯔꯗ ꯀꯔꯤ ꯀꯔꯤꯗ ꯑꯩꯈꯣꯏꯒꯤ ꯆꯦ ꯆꯥꯡ ꯊꯥꯔꯒ ꯇꯧꯔꯝꯃꯤꯕꯁꯤ ꯑꯩꯅ ꯍꯥꯏꯅꯤꯡꯉꯤ ꯃꯗꯨꯗꯤ ꯃꯈꯣꯏꯁꯨ ꯍꯥꯏꯔꯤꯕ ꯊꯕꯛꯁꯤꯗ ꯃꯈꯣꯏ ꯃꯁꯥꯃꯛꯁꯨ ꯂꯣꯏꯅꯃꯛ ꯀꯃꯤꯇꯤꯗꯨꯗ ꯌꯥꯎꯕꯅꯤꯅ, ꯁꯥꯏꯟ ꯇꯧꯕꯗ ꯌꯥꯎꯕꯅꯤꯅ, ꯃꯈꯣꯏꯅ ꯀꯔꯤꯒꯨꯝꯕ ꯑꯩꯈꯣꯏꯒꯤ ꯃꯐꯝꯁꯤꯗ ꯐꯝꯃꯤꯟꯅꯔꯒ ꯑꯩꯈꯣꯏꯒꯤ ꯆꯞ ꯆꯥꯅ ꯈꯪꯉꯕ ꯃꯇꯨꯡꯗ ꯊꯕꯛꯁꯤ ꯄꯥꯏꯈꯠꯂꯝꯕ, ꯋꯥꯐꯝ ꯇꯧꯐꯝꯁꯤ ꯉꯥꯡꯉꯝꯕ ꯑꯣꯏꯔꯒꯗꯤ ꯃꯗꯨ ꯍꯦꯟꯅ ꯊꯥꯒꯠꯅꯉꯥꯏꯅꯤ꯫ ꯀꯔꯤꯒꯨꯝꯕ ꯑꯩꯈꯣꯏꯒꯤ ꯃꯈꯣꯏꯅ ꯉꯥꯡꯉꯝꯃꯤꯕ, ꯃꯈꯣꯏꯅ ꯇꯧꯔꯝꯃꯤꯕꯁꯤꯅ ꯑꯩꯈꯣꯏꯒꯤ ꯈꯨꯗꯣꯡꯆꯥꯕ ꯀꯌꯥ ꯑꯩꯈꯣꯏꯒꯤ ꯑꯣꯏꯍꯟꯅꯤꯡꯗꯕ ꯃꯤꯁꯤꯡꯅ ꯈꯨꯗꯣꯡꯆꯥꯕ ꯂꯧꯔꯒ ꯀꯔꯤꯒꯨꯝꯕ ꯀ꯭ꯋꯥꯛꯇꯥꯗ ꯃꯐꯝ ꯑꯆꯧꯕ ꯑꯃꯗ ꯍꯥꯌꯔ ꯁꯦꯀꯦꯟꯗꯔꯤꯁꯤ ꯑꯣꯏꯔꯛꯈꯤꯗꯕ ꯇꯥꯔꯒꯗꯤ, ꯍꯥꯏꯔꯤꯕ ꯃꯤꯑꯣꯏ ꯈꯔꯁꯤꯒꯤ ꯃꯃꯤꯡꯗꯤ ꯍꯌꯦꯡ ꯑꯩꯈꯣꯏꯒꯤ ꯈꯟꯗ ꯄꯔꯂꯣꯏꯐꯥꯎ ꯃꯈꯣꯏꯒꯤ ꯃꯃꯤꯡꯁꯤ ꯀ꯭ꯋꯥꯛꯇꯥꯗ ꯍꯥꯌꯔ ꯁꯦꯀꯦꯟꯗꯔꯤ ꯑꯃ ꯂꯩꯍꯟꯗꯕꯗ ꯃꯣꯏꯁꯤꯡꯁꯤ ꯆꯥꯎꯅ ꯊꯧꯗꯥꯡ ꯂꯧꯈꯤꯕꯅꯤ ꯍꯥꯏꯕꯗꯨ ꯏꯔꯒ ꯊꯝꯍꯧꯔꯒꯗꯕ ꯑꯗꯨꯒꯨꯝꯕ ꯋꯥꯐꯝ ꯑꯃ ꯑꯣꯏꯕꯅꯤꯅ, ꯍꯧꯖꯤꯛ ꯑꯩꯈꯣꯏ ꯂꯣꯏꯅ ꯅꯤꯌꯣꯝ ꯅꯤꯇꯤꯗ ꯑꯩꯈꯣꯏꯒꯤ ꯁꯔꯀꯥꯔꯗ ꯊꯥꯐꯝ ꯊꯣꯛꯄ, ꯑꯦꯖꯨꯀꯦꯁꯟ ꯗꯤꯄꯥꯔꯠꯃꯦꯟꯗ ꯊꯥꯐꯝ ꯊꯣꯛꯄ ꯄꯨꯝꯅꯃꯛ ꯑꯩꯈꯣꯏ ꯊꯥꯔꯒ ꯀꯟꯅ ꯍꯣꯠꯅꯖꯔꯤ꯫ ꯃꯁꯤ ꯑꯩꯈꯣꯏꯒꯤ ꯆꯞ ꯆꯥꯅ ꯀꯃꯤꯇꯤꯅ ꯊꯥꯖꯩ꯫ ꯑꯗꯨꯗꯤ ꯁꯔꯀꯥꯔꯅ ꯌꯦꯡꯁꯤꯜꯂꯕ ꯃꯇꯨꯡꯗ ꯑꯩꯈꯣꯏꯒꯤ ꯀꯔꯤ ꯑꯩꯈꯣꯏꯅ ꯍꯣꯠꯅꯖꯔꯤꯕꯁꯤꯗ ꯃꯥꯏ ꯄꯥꯛꯍꯜꯂꯛꯀꯅꯤ ꯍꯥꯏꯕꯒꯤ ꯆꯞ ꯆꯥꯅ ꯊꯥꯖꯕ ꯂꯩꯕꯅꯤꯅ ꯑꯩꯈꯣꯏ ꯑꯗꯨꯒꯤ ꯍꯧꯖꯤꯛꯁꯨ ꯍꯣꯠꯅꯕ ꯂꯦꯞꯇ꯭ꯔꯤ, ꯍꯣꯠꯅꯈꯤꯒꯅꯤ꯫ ꯑꯗꯨꯒ ꯑꯦꯜꯂꯛꯏꯕ ꯃꯤ ꯈꯔꯗꯨꯅ ꯑꯩꯈꯣꯏꯒꯤ ꯑꯦꯠꯂꯨꯔꯤꯕ ꯇꯧꯔꯤꯕ ꯃꯌꯥꯝꯗꯨ ꯑꯩꯈꯣꯏ ꯁꯤꯗ ꯐꯝꯃꯤꯟꯅꯔꯒ ꯑꯩꯈꯣꯏꯒꯤ ꯑꯆꯨꯝ ꯑꯔꯥꯟ ꯀꯌꯥꯝ ꯆꯨꯝꯕ ꯀꯌꯥꯝ ꯂꯥꯟꯕ ꯍꯥꯏꯗꯨ ꯈꯪꯃꯤꯟꯅꯔꯒ ꯋꯥ ꯉꯥꯡꯕ ꯑꯣꯏꯔꯗꯤ ꯐꯩ꯫ ꯅꯠꯇꯕꯗ ꯑꯩꯈꯣꯏꯒꯤ ꯂꯩꯔꯛ ꯈꯨꯜꯂꯛꯇꯒꯤ ꯇꯥꯔꯒ ꯇꯣꯉꯥ ꯀꯌꯥꯗꯒꯤ ꯇꯥꯔꯒ ꯑꯩꯈꯣꯏ ꯇꯧꯔꯨꯕ ꯑꯣꯏꯔꯒꯗꯤ ꯃꯗꯨ ꯃꯈꯣꯏꯒꯤ ꯃꯔꯥꯜ ꯑꯣꯏꯒꯅꯤ ꯍꯥꯏꯕ ꯑꯩꯒꯤ ꯃꯥꯏꯀꯩꯗꯒꯤ ꯋꯥꯐꯝ ꯊꯝꯖꯔꯤ꯫ ꯍꯥꯏꯔꯤꯕ ꯋꯥꯐꯝ ꯈꯔꯁꯦ ꯍꯥꯏꯔꯒ ꯂꯣꯏꯁꯤꯟꯖꯔꯦ꯫